थाइना खुंगंग अमदा सेल थुमदी यामना पाइबा अदुगा पंगबदी यामना पंगबा साउथोई कौबा नुपा अमखक लैरम्मे ममागा मखोई अनि खक्तमक मखोईगी युमदा लैबनी ममा इबेतोंबीदी सुबा नोंबा यामना कल्ली मसानुपाना पाखंग मपुंग हेंदोकना फारकलबा असिदा नुपी अमा थीनबा वा कन्ना हाइरम्मे अदुबु साउथोइना नुपी थियु हाइबा खक यारमदे मागी थोकपा खरसा खरा चत तौरगा अदुम पंगलै मरै अमरोमदा खुल लैकाई असिदा मियोई खरना साउथोइगी लैजरिबा मरन मथुम मयाम असिदा मिताबा फाउनरम्मे करी तौरगा साउथोइदा करी वा हाइजिलगा सेल खजिकता ओइरबसु लोकथोक्सिगे हाइना खल्ली नोंमगी नुमितनी खुल अदुदा लैबा लायरबा मतै मनौ अमसु साखुमदा पुन्ना फमदुना तुमिन्ना लैरम्मे नुमिदांगी साक थोंगे हाइरबसु सेंगफुदा सेंग मरु अमता ताद्रे अदुना मखोई अनि नुमिदांग असिमा सरा हेनबा तारे युंबुरेंबी सनातोंबीना खरा साउनिंगलप तौना मपुरोइबदा येंगदुना हाइरम्मे नुंसीबना पुखक थल्लोय वाखल मुन्ना खल्लु तुंगदना हाक सोयदना वाजरकनी हाइदना यामना कन्ना इमानदी हाइजखिबने अदुबु अइना नुंसीबना मरुनी खंदुना ननाक्ता लाखिबनीदो हौजिक्ति करी सारे इपामदगी लाखिबदा अइगी हक्सांग असिदा सरू मसेट अमत्ता हिदाक तौगे थीबदा फंखिदबनी अदुबु हौजिक्ति सरू पोलांगाक्ता ngaridana नंगबु करंब नुपानो नंगी नुपी फाउबा थाकपा ngamdaba asibo असुमना वा कया अमा मथंग मथंग हाइरम्मे मसिदा तोंदांग मखुतना मकोक अदुदा खोरो खोरो खोलगा हाइरम्मे अइबु करी तौ हारिबनो नंगना मरोल अमा पंगांग ngangi तुमिना अमुक्ता लैउसे अइ वाखल खनखिगे हो साक्तु साद्रबदी वाखलदो खनबा यारोये हयंगदगी थबक सुबा चटपियु अइ चरा हेनबा ngamlo इपामदगी लौरुगे हाइरबसु इपामदगी होनमंदना इकाइरे नंग नुपानी नंगना थोकपा तौगदबनी तोंदांग वाखल अमा खल्ले मागी नुपीना अदु कन्ना हाइरिबा वा अदु मागी मकोकता कया संगबा ओइदे सनातोंबीदी साउनिंगबना खम थेंगले तोंदांगना साखुमदा लैरिबा हाइज्रांग अदुदा मुन्ना येंगबा याबा येंगलगा फुक हौगतले अदुगा संसिल्ले मखुत्ता थांग अदु ताप पाइखतले वा सबेंग सबेंग nganglamba सनातोंबी अदु चप लेपख्रे इंगक ngakna hanglaklamme थांगा अमुक पारिबदुबु करिगिनो अइबु थिल्लगा हाटके हाइरिब्रो हाय नुपी असुक नुंसीबी नंगबु अइना करमना हातौरिबनो नहाक्ति हाटपा याबा नतेने है नंगबुने अहाउबता पिजदुना नसा पुंबा सना लुपाना लैतेंग हनगदौरिबने मपुरोइबगी वा असिदा हेनादुम नोक्तुना हाइरक्की हो मंगदा मंगरा तानबदो ताइबंगदा साबा यादबने सोमदना नोंग खोंबगुम खोंगी अदुगसु सना लुपाना योमगनी कायदना नते थांगदुबु अमुक योंथोके हाइरिब्रो मधुकी कोलिंग कारबा थांग अदुदी कनाना लेबिगदौरिबनो तोंदांगना मागी नुपीदा ओनसिंदुना तपना हाइरम्मे नुपी अइ ngसाइदगी वाखल अमा तौरिबनीने अइखोइगे अवांग थांगबदा लैरिबा साउथोइसे मंगोंदा थांग असे अइना हेक्ता योनसिलगे ए अदुगा कैदुंगना दुइबा इहे असंबा थांग अमा नते हारिबा थांग असिदी मित्रंगी थांगनि इथंता थिंदुना सिजबा तारबसु पुंजा अमगी मनुंगदा अमुक सोयदना हिंगलकनी थांग असिना हेक थिल्लबा अदुम लारेबाक्ता कोइबा चटपा फंगले सुमाइना हेक्ता हाइजिलगा लोरेदना सनातोंबीदी मपुरोइबना हाइरिबा वा अदु कया यानिंगबा ओइदे तोंदांगना मखा ताना अमुक हाइरक्लम्मे ए मादी यामना पंगबने अइना थोकपा ngamnanaba हेक्ता हाइजिनदौरिबने थांग असिना थिल्लगा मासु अदुम सिजरसनु माबु सिख्रबदी मागी ममा इबेतोंबीदी करिसु नत्ते मसा नुपा लैखिद्रबगी वाखलदा ngauraga adum चटखदबने अदु ओइरबदी मखोइगी लैरिबा लौ इंखोल संबल मयामदो सना लुपा मयाम पुनमक्तो अइखोइ अनिगी लोइना ओइदौरबनीने नुपा नंगना हारिबु वा असिबु अइबु तोंदांगना मागी नुपीदा हेना कुपथना तौबा याबा मओंगदा वा कया हाइरम्मे मखोइ अनि अहिंग सुप्पा तुमदबा मखै वा खनख्रे
ꯃꯄꯨꯔꯣꯏꯕꯅ ꯍꯥꯏꯔꯤꯕ ꯋꯥꯐꯝ ꯑꯗꯨ ꯁꯣꯏꯗꯅ ꯍꯌꯦꯡꯒꯤ ꯅꯨꯃꯤꯠꯇ ꯄꯥꯡꯊꯣꯛꯂꯁꯤ ꯍꯥꯏꯅ ꯍꯥꯏꯅꯔꯝꯃꯤ꯫ ꯃꯊꯪꯒꯤ ꯑꯌꯨꯛ ꯑꯉꯟꯕꯅꯤ꯫ ꯇꯣꯟꯗꯥꯡ ꯉꯟꯇꯥ ꯍꯧꯒꯠꯇꯨꯅ ꯊꯥꯡ ꯑꯗꯨ ꯅꯨꯡ ꯑꯃꯗ ꯅꯤꯡꯊꯤꯅ ꯐꯦꯡꯂꯝꯃꯤ꯫ ꯁꯅꯥꯇꯣꯝꯕꯤꯅ ꯊꯣꯛꯂꯛꯇꯨꯅ ꯃꯄꯨꯔꯣꯏꯕꯗ ꯆꯠꯂꯁꯤ ꯍꯥꯏꯅ ꯍꯥꯏꯔꯝꯃꯤ꯫ ꯃꯈꯣꯏ ꯑꯅꯤ ꯋꯥꯈꯜ ꯑꯃ ꯇꯧꯗꯨꯅ ꯂꯩꯔꯤꯕ ꯃꯃꯥ ꯃꯆꯥ ꯃꯈꯣꯏ ꯑꯅꯤꯒꯤ ꯃꯌꯨꯝꯗ ꯆꯠꯂꯝꯃꯤ꯫ ꯑꯣꯏꯗ ꯄꯥꯗꯕ ꯉꯥꯡꯕ, ꯃꯤꯅꯝꯕ ꯍꯩꯕ ꯃꯇꯩ ꯃꯅꯥꯎ ꯃꯈꯣꯏ ꯑꯅꯤꯅꯤ꯫ ꯇꯣꯟꯗꯥꯡꯅ ꯆꯥꯎꯊꯣꯏꯗ ꯌꯦꯡꯗꯨꯅ ꯍꯥꯏꯔꯝꯃꯤ, ꯇꯥ ꯆꯥꯎꯊꯣꯏ, ꯋꯥꯔꯤ ꯑꯃꯇ ꯁꯥꯟꯅꯁꯤ, ꯑꯗꯨꯒꯤ ꯂꯥꯛꯄꯅꯦ꯫ ꯑꯁꯨꯝꯅ ꯍꯥꯏꯔꯒ ꯃꯥꯒꯤ ꯅꯨꯄꯤꯒ ꯏꯪꯒꯤꯠ ꯇꯧꯅꯗꯨꯅ ꯋꯥꯔꯤ ꯃꯈꯥ ꯇꯥꯔꯝꯃꯤ꯫ ꯑꯩꯈꯣꯏ ꯑꯅꯤꯁꯦ ꯂꯥꯏꯔꯕꯅ ꯈꯝ ꯊꯦꯡꯂꯦ꯫ ꯅꯨꯃꯤꯠ ꯅꯤꯅꯤ ꯁꯨꯔꯦ ꯆꯔꯥ ꯍꯦꯜꯂꯛꯄ꯫ ꯊꯕꯛꯁꯨ ꯁꯨꯅꯤꯡꯉꯥꯏ ꯑꯃꯠꯇ ꯂꯩꯇꯦ꯫ ꯇꯥ ꯆꯥꯎꯊꯣꯏꯗ ꯀꯔꯤꯒꯨꯝꯕ ꯄꯣꯠꯁꯛ ꯑꯃꯇꯪ ꯌꯣꯟꯊꯣꯛꯀꯦ ꯍꯥꯏꯅ ꯂꯥꯛꯆꯕꯅꯤ꯫ ꯆꯥꯎꯊꯣꯏꯅ ꯍꯥꯏꯔꯝꯃꯤ꯫ ꯀꯔꯤ ꯄꯣꯠꯁꯛꯅꯣ ꯍꯥꯏꯔꯤꯕꯁꯤꯕꯨ? ꯐꯤ ꯑꯃꯗ ꯌꯣꯝꯗꯨꯅ ꯄꯨꯔꯛꯈꯤꯕ ꯊꯥꯡ ꯑꯗꯨ ꯆꯥꯎꯊꯣꯏꯗ ꯎꯠꯂꯒ ꯍꯥꯏꯔꯝꯃꯤ꯫ ꯃꯁꯤꯒꯤ ꯊꯥꯡ ꯑꯁꯤꯅꯤ, ꯇꯥꯗꯗ ꯌꯣꯟꯊꯣꯛꯆꯔꯒꯦ, ꯁꯦꯜ ꯈꯔ ꯄꯤꯕꯤꯌꯨ꯫ ꯊꯥꯡ ꯑꯗꯨꯒꯤ ꯃꯁꯛ ꯃꯇꯧ ꯑꯗꯨ ꯎꯕꯗ ꯆꯥꯎꯊꯣꯏꯅ ꯈꯨꯝꯃꯤ, ꯀꯔꯤꯅꯣꯗ ꯃꯁꯤꯗꯤ, ꯑꯩꯕꯨ ꯑꯉꯥꯎꯕꯗꯧꯅ ꯑꯁꯨꯛ ꯌꯥꯝꯅ ꯃꯜꯂꯕ ꯊꯥꯡ ꯑꯁꯤꯕꯨ ꯌꯣꯟꯒꯦ ꯂꯩꯌꯨ ꯀꯥꯏꯗꯅ꯫ ꯑꯩ ꯉꯝꯂꯣꯏꯀꯣ, ꯀꯅꯥꯗꯅꯣꯃ ꯌꯣꯜꯂꯨꯁꯣ꯫ ꯏꯍꯦ ꯇꯥ ꯆꯥꯎꯊꯣꯏ, ꯊꯥꯡꯁꯦ ꯃꯟꯅ ꯎꯕꯒꯤ ꯋꯥꯅꯤꯅꯦ꯫ ꯃꯁꯤꯒꯤ ꯊꯥꯡ ꯑꯁꯤꯗꯤ ꯏꯆꯝ ꯆꯝꯕ ꯊꯥꯡ ꯑꯃ ꯅꯠꯇꯦꯅꯦ, ꯃꯇꯤꯛ ꯃꯌꯥꯏ ꯌꯥꯝꯅ ꯂꯩꯈ꯭ꯔꯕ ꯊꯥꯡꯅꯤ꯫ ꯁꯅꯥꯇꯣꯝꯕꯤꯅ ꯑꯃꯨꯛ ꯋꯥ ꯃꯈꯥ ꯇꯥꯔꯛꯂꯝꯃꯤ꯫ ꯊꯥꯡꯁꯦ ꯑꯩꯕꯨ ꯄꯣꯛꯄ ꯄꯥꯕꯨꯡꯅ ꯂꯪꯐꯩ ꯆꯠꯄꯗ ꯃꯤꯇ꯭ꯔꯪ ꯇꯧꯕ ꯅꯨꯄꯥ ꯑꯃꯗꯒꯤ ꯂꯩꯔꯛꯈꯤꯕꯅꯤ꯫ ꯊꯥꯡ ꯑꯁꯤꯒꯤ ꯃꯇꯤꯛ ꯃꯌꯥꯏ ꯑꯗꯨ ꯑꯩꯅ ꯈꯪꯂꯕꯗ ꯇꯨꯃꯤꯟꯅ ꯑꯩꯅ ꯑꯩꯒꯤ ꯄꯥꯕꯨꯡꯗꯒꯤ ꯍꯨꯔꯥꯟꯗꯨꯅ ꯊꯝꯈꯤꯕꯅꯤ꯫ ꯑꯗꯨꯕꯨ ꯍꯧꯖꯤꯛꯇꯤ ꯆꯔꯥ ꯑꯁꯨꯝ ꯍꯦꯜꯂꯛꯄ ꯑꯁꯤꯗ ꯎꯄꯥꯏ ꯑꯃ ꯂꯩꯇ꯭ꯔꯗꯨꯅ ꯑꯁꯨꯛ ꯌꯥꯝꯅ ꯃꯇꯤꯛ ꯃꯒꯨꯟ ꯂꯩꯔꯕ ꯊꯥꯡ ꯑꯁꯦ ꯌꯣꯟꯊꯣꯛꯂꯒꯦ ꯍꯥꯏꯗꯅ ꯂꯥꯛꯆꯔꯤꯕꯅꯤ꯫ ꯃꯇꯩ ꯃꯅꯥꯎ ꯃꯈꯣꯏ ꯑꯅꯤ ꯆꯪꯗꯨꯅ ꯍꯥꯏꯕ ꯌꯥꯕ ꯋꯥ ꯀꯌꯥ ꯑꯃ ꯍꯥꯏꯔꯝꯃꯤ꯫ ꯆꯥꯎꯊꯣꯏꯁꯨ ꯈꯔꯒ ꯄꯪꯂꯦ꯫ ꯃꯈꯣꯏꯅ ꯍꯥꯏꯖꯤꯜꯂꯛꯂꯤꯕ ꯋꯥꯐꯝ ꯃꯌꯥꯝ ꯑꯗꯨꯗ ꯑꯁꯨꯝ ꯊꯥꯖꯔꯛꯂꯝꯃꯤ꯫ ꯃꯍꯥꯛꯅ ꯑꯃꯨꯛ ꯍꯪꯂꯛꯂꯝꯃꯤ, ꯑꯗꯨꯗꯤ ꯊꯥꯡ ꯑꯁꯤꯒꯤ ꯃꯇꯤꯛ ꯃꯒꯨꯟꯗꯨ ꯑꯩꯉꯣꯟꯗ ꯑꯃꯨꯛꯇ ꯍꯥꯏꯗꯨꯅ ꯈꯪꯍꯜꯂꯨꯗꯅ꯫ ꯇꯣꯟꯗꯥꯡꯅ ꯍꯥꯏꯔꯝꯃꯤ, ꯁꯨꯝꯗꯧꯕꯅꯤ ꯇꯥꯗ, ꯊꯥꯡ ꯑꯁꯤꯅ ꯃꯤ ꯑꯃꯗ ꯍꯦꯛꯇ ꯊꯤꯟꯕ ꯌꯥꯏ, ꯁꯤꯅꯕ ꯃꯑꯣꯡꯗ ꯊꯤꯟꯒꯗꯕꯅꯤ꯫ ꯑꯗꯨꯕꯨ ꯃꯤ ꯑꯗꯨꯗꯤ ꯀꯔꯤꯁꯨ ꯁꯤꯒꯗꯧꯕ ꯅꯠꯇꯦ, ꯉꯥꯏꯍꯥꯛ ꯂꯩꯔꯒ ꯑꯃꯨꯛ ꯍꯤꯡꯒꯠꯂꯛꯀꯗꯧꯔꯤꯕꯅꯤ꯫ ꯃꯗꯨꯒꯤ ꯀꯥꯟꯅꯕꯅ ꯀꯔꯤ ꯑꯣꯏꯔꯤꯕ? ꯑꯩꯕꯨ ꯋꯥꯈꯜ ꯇꯥꯗ꯭ꯔꯦꯗ꯫ ꯁꯨꯝꯗꯧꯕꯅꯤ, ꯊꯥꯡ ꯑꯁꯤꯅ ꯊꯤꯜꯂꯒ ꯍꯦꯛ ꯁꯤꯔꯕ, ꯇꯥꯏꯕꯪ ꯃꯤꯅ ꯑꯃꯨꯛ ꯐꯥꯎꯕ ꯍꯦꯛ ꯆꯠꯄ ꯉꯝꯂꯣꯏꯗꯕ ꯃꯐꯝ ꯃꯊꯛꯇ ꯂꯩꯕꯥꯛꯁꯦ, ꯂꯥꯏꯔꯝꯂꯦꯟꯒ ꯍꯥꯏꯅꯕꯁꯦ, ꯃꯁꯤꯗ ꯀꯣꯏꯕ ꯆꯠꯄ ꯐꯪꯗꯧꯔꯤꯕꯅꯤ꯫ ꯑꯁꯦꯡꯕꯒꯤꯔꯣ ꯍꯥꯏꯔꯤꯕꯁꯤꯕꯣ? ꯑꯁꯦꯡꯕꯒꯤꯅꯤꯅꯦ, ꯑꯗꯨꯝ ꯀꯣꯏꯕ ꯆꯠꯄ ꯐꯪꯂꯦ꯫ ꯑꯩꯁꯨ ꯊꯥꯃꯨꯛꯀꯤ ꯃꯃꯥꯡꯗ ꯊꯥꯡ ꯑꯁꯤꯅ ꯊꯤꯜꯂꯒ ꯂꯩꯔꯩꯕꯥꯛꯇ ꯀꯣꯏꯕ ꯆꯠꯂꯨꯌꯦ꯫ ꯂꯩꯔꯩꯕꯥꯛꯇꯗꯤ ꯄꯨꯔꯥ ꯃꯑꯣꯡ ꯑꯃꯅꯤꯗ, ꯁꯥꯃꯨ ꯑꯉꯧꯕ ꯂꯩꯍꯧꯋꯤ, ꯀꯛꯆꯦꯡ ꯀꯥꯏꯁꯤꯅ ꯅꯆꯤꯟꯊꯤ ꯍꯥꯏꯅꯤ, ꯈꯨꯠꯇꯨꯝꯃꯨꯛ ꯆꯥꯎꯏ, ꯅꯨꯃꯤꯠ ꯀꯥꯏꯁꯤꯅ 4-5 ꯍꯦꯛ ꯊꯣꯛꯄ ꯖꯥꯠꯅꯤꯗ꯫ ꯂꯩꯔꯩꯕꯥꯛꯇ ꯃꯤ ꯇꯥꯕ ꯈꯨꯜꯀꯥꯁꯨ ꯂꯩꯍꯧꯔꯤꯕꯅꯤꯅꯦ꯫ ꯃꯈꯣꯏ ꯑꯥꯗꯗꯤ ꯌꯥꯝꯅ ꯅꯨꯡꯉꯥꯏꯅ ꯂꯩꯍꯧꯋꯤꯗ꯫ ꯊꯋꯥꯟꯃꯤꯆꯥꯛ ꯀꯥꯏꯁꯦ ꯄꯪꯂꯩꯗ ꯃꯔꯦ, ꯈꯨꯠꯅꯒ ꯄꯥꯏꯔꯒ ꯁꯥꯟꯅꯕ ꯌꯥꯕ ꯖꯥꯠꯅꯤꯗ꯫ ꯅꯪꯁꯨꯅꯦ ꯑꯃꯨꯛꯇꯪ ꯆꯠꯂꯒ ꯈꯪꯅꯤ, ꯑꯩꯅ ꯍꯥꯏꯕꯗ ꯂꯣꯏꯕ ꯅꯥꯏꯔꯣꯏꯗ꯫ ꯑꯃꯨꯛꯇꯪ ꯆꯠꯂꯒ ꯈꯪꯅꯤ ꯍꯥꯏꯔꯤꯕꯁꯤꯅꯤ꯫ ꯑꯁꯨꯝꯅ ꯅꯨꯡꯉꯥꯏꯕ ꯋꯥꯐꯝ ꯀꯌꯥ ꯍꯥꯏꯔꯛꯄ ꯑꯁꯤꯗ ꯆꯥꯎꯊꯣꯏ ꯌꯥꯝꯅ ꯅꯨꯡꯉꯥꯏꯕ, ꯂꯥꯏꯔꯩꯕꯥꯛꯇ ꯈꯪꯆꯠ ꯍꯦꯛ ꯆꯠꯅꯤꯡꯉꯛꯄ ꯑꯃ ꯃꯍꯥꯛꯀꯤ ꯃꯁꯥ ꯑꯗꯨꯗ ꯐꯥꯎꯔꯛꯂꯝꯃꯤ꯫ ꯃꯈꯣꯏ ꯃꯇꯩ ꯃꯅꯥꯎ ꯑꯅꯤꯅ ꯍꯥꯏꯔꯤꯕ ꯋꯥ ꯑꯗꯨꯗ ꯃꯍꯥꯛ ꯇꯁꯦꯡꯅ ꯊꯥꯖꯔꯦ꯫ ꯊꯥꯡ ꯑꯗꯨꯒꯤ ꯃꯌꯥꯏꯗꯨ ꯈꯪꯂꯕ ꯑꯗꯨꯗ ꯃꯍꯥꯛ ꯄꯥꯝꯕꯅ ꯂꯣꯏꯔꯦ꯫ ꯑꯗꯨꯅ ꯍꯥꯏꯔꯛꯂꯝꯃꯤ, ꯐꯔꯦ, ꯊꯥꯡꯁꯦ ꯑꯩ ꯍꯦꯛꯇ ꯂꯩꯔꯒꯦ꯫ ꯁ꯭ꯋꯥꯏꯗ ꯑꯁꯨꯝ ꯆꯠꯇꯨꯅ ꯂꯩꯔꯒ ꯀꯔꯤ ꯀꯥꯟꯅꯅꯤ? ꯂꯩꯔꯩꯕꯥꯛꯇ ꯑꯗꯨꯝ ꯀꯣꯏꯊꯣꯛꯂꯨꯒꯦ꯫ ꯀꯣꯏꯊꯣꯛꯄꯤꯌꯨ꯫ ꯃꯁꯤꯒꯤ ꯇꯟꯖꯥꯁꯦ ꯃꯤ ꯑꯃꯅ ꯍꯦꯛꯇ ꯄꯥꯛꯅ ꯐꯪꯗꯧꯕ ꯅꯠꯇꯦ꯫ ꯑꯩꯈꯣꯏꯁꯨ ꯃꯁꯤꯒꯤ ꯃꯤꯇ꯭ꯔꯪꯒꯤ ꯋꯥꯐꯝꯁꯦ ꯃꯤꯉꯣꯟꯗꯒ ꯍꯥꯏꯗꯣꯛꯅꯤꯡꯕ ꯅꯠꯇꯦꯗ꯫ ꯂꯥꯏꯔꯕꯅ ꯍꯦꯟꯃꯜꯂꯕ ꯑꯁꯤꯗꯗꯤ ꯎꯄꯥꯏ ꯂꯩꯇꯗꯨꯅ ꯇꯧꯕꯅꯤ꯫ ꯑꯗꯨꯗꯤ ꯊꯥꯡ ꯑꯁꯤ ꯂꯩꯕꯤꯔꯣꯀꯣ? ꯂꯩꯔꯒꯦ,
ꯁꯦꯜꯕꯨ ꯀꯌꯥ ꯑꯣꯏꯗꯧꯔꯤꯕꯅꯣ? ꯃꯇꯥꯡ ꯆꯥꯔꯦ ꯈꯟꯗꯨꯅ ꯃꯇꯩ ꯃꯅꯥꯎ ꯑꯅꯤꯅ ꯁꯦꯜ ꯃꯌꯥꯝ ꯑꯃ ꯍꯥꯏꯖꯤꯜꯂꯦ꯫ ꯈꯨꯗꯣꯞ ꯑꯃꯁꯨ ꯍꯥꯞꯄꯣ ꯍꯥꯏꯅ ꯍꯥꯏꯔꯝꯃꯦ꯫ ꯆꯥꯎꯊꯣꯏꯗꯤ ꯈꯔꯒ ꯄꯪꯂꯦ꯫ ꯊꯥꯡ ꯑꯗꯨ ꯍꯦꯟꯅ ꯄꯥꯝꯈꯤꯕꯅ ꯍꯣꯏ ꯍꯥꯏꯗꯨꯅ ꯃꯈꯣꯏꯅ ꯄꯤꯌꯨ ꯍꯥꯏꯔꯤꯕ ꯈꯨꯗꯤꯡꯃꯛ ꯄꯤꯔꯝꯃꯦ꯫ ꯁꯦꯜ ꯀꯌꯥꯃꯔꯨꯝ ꯑꯃꯗꯤ ꯁꯅꯥ ꯂꯨꯄꯥ ꯀꯌꯥ ꯐꯪꯂꯕꯗ ꯃꯇꯩ ꯃꯅꯥꯎ ꯃꯈꯣꯏ ꯑꯅꯤꯗꯨ ꯍꯔꯥꯎꯕꯅ ꯂꯣꯏꯈ꯭ꯔꯦ꯫ ꯇꯣꯟꯗꯥꯡꯅ ꯑꯔꯣꯏꯕ ꯑꯣꯏꯅ ꯍꯥꯏꯔꯝꯃꯦ, ꯑꯗꯨꯗꯤ ꯇꯥꯗꯥ, ꯌꯥꯝꯅ ꯅꯨꯡꯉꯥꯏꯖꯔꯦ꯫ ꯊꯥꯡ ꯑꯗꯨꯅ ꯍꯣꯔꯦꯟꯃꯛ ꯊꯤꯜꯂꯒ ꯁꯤꯕꯤꯔꯣ, ꯑꯗꯨꯒ ꯂꯥꯏꯔꯩꯕꯥꯛꯇ ꯀꯣꯏꯕ ꯑꯗꯨꯝ ꯆꯠꯄꯤꯌꯨ꯫ ꯀꯌꯥꯃꯨꯛ ꯌꯥꯝꯅ ꯅꯨꯡꯉꯥꯏꯕꯒꯦ ꯍꯥꯏꯕꯗꯣ ꯌꯦꯡꯂꯒ ꯈꯪꯅꯤ꯫ ꯑꯩꯈꯣꯏꯁꯨ ꯍꯌꯦꯡ ꯑꯃꯨꯛ ꯂꯥꯛꯆꯒꯦ꯫ ꯀꯃꯥꯏ ꯇꯧꯕꯒꯦ ꯍꯥꯏꯕꯗꯣ ꯄꯥꯎ ꯍꯪꯂꯒꯦ꯫ ꯃꯇꯩ ꯃꯅꯥꯎ ꯑꯗꯨ ꯃꯐꯝ ꯑꯗꯨꯗꯒꯤ ꯊꯣꯛꯈ꯭ꯔꯦ꯫ ꯆꯥꯎꯊꯣꯏ ꯃꯈꯨꯠꯇ ꯄꯥꯏꯔꯤꯕ ꯊꯥꯡ ꯑꯗꯨꯗ ꯃꯨꯟꯅ ꯌꯦꯡꯉꯤ꯫ ꯑꯆꯝꯕ ꯊꯥꯡ ꯑꯃ ꯑꯣꯏꯔꯝꯗ꯭ꯔꯦꯗꯅ ꯃꯁꯤꯗꯤ꯫ ꯂꯥꯏꯔꯩꯕꯥꯛꯇ ꯀꯣꯏꯕ ꯆꯠꯄ ꯌꯥꯕ ꯊꯥꯡ꯫ ꯍꯣꯔꯦꯟ ꯅꯨꯃꯤꯗꯥꯡ ꯍꯦꯛꯇ ꯑꯩ ꯊꯥꯡꯁꯤꯅ ꯊꯤꯜꯂꯒ ꯁꯤꯔꯒꯦꯗ꯫ ꯄꯪꯕ ꯍꯦꯟꯃꯟꯈꯤꯕꯅ ꯑꯁꯨꯝꯅ ꯃꯁꯥꯗ ꯈꯟꯈ꯭ꯔꯦ꯫ ꯃꯇꯩ ꯃꯅꯥꯎ ꯃꯈꯣꯏ ꯑꯅꯤꯗꯨꯗꯤ ꯌꯨꯝ ꯌꯧꯔꯗꯨꯅ ꯏꯃꯨꯡꯗ ꯆꯪꯉꯤ꯫ ꯑꯗꯨꯒ ꯊꯣꯡ ꯆꯦꯠꯅ ꯂꯣꯟꯁꯤꯟꯗꯨꯅ ꯃꯊ꯭ꯋꯥꯏ ꯇꯥꯅ ꯅꯣꯛꯆꯔꯝꯃꯤ꯫ ꯑꯁꯨꯝꯅ ꯅꯨꯃꯤꯠꯁꯨ ꯇꯥꯁꯤꯟꯈ꯭ꯔꯦ꯫ ꯆꯥꯎꯊꯣꯏꯒꯤ ꯃꯃꯥ ꯏꯕꯦꯇꯣꯝꯕꯤꯅ ꯆꯥꯛ ꯊꯣꯡꯕ ꯂꯣꯏꯔꯗꯨꯅ ꯃꯃꯥ ꯃꯆꯥ ꯃꯈꯣꯏ ꯑꯅꯤꯗꯨ ꯆꯥꯛ ꯉꯟꯇꯥ ꯆꯥꯊꯣꯛꯂꯦ꯫ ꯏꯕꯦꯇꯣꯝꯕꯤꯁꯨ ꯊꯕꯛ ꯈꯔ ꯂꯣꯏꯁꯤꯜꯂꯝꯂꯒ ꯐꯃꯨꯡꯗ ꯇꯨꯝꯕ ꯆꯪꯈ꯭ꯔꯦ꯫ ꯅꯨꯃꯤꯠ ꯆꯨꯞꯄ ꯑꯃ ꯊꯕꯛ ꯁꯨꯔꯨꯕꯅ ꯀꯣꯛꯀ ꯃꯣꯟꯒ ꯍꯦꯛ ꯇꯥꯏꯅꯈꯤꯕꯗ ꯈꯣꯔꯣ ꯅꯥꯈꯣꯛꯇꯨꯅ ꯇꯨꯝꯈ꯭ꯔꯦ꯫ ꯆꯥꯎꯊꯣꯏꯁꯨ ꯐꯃꯨꯡꯗ ꯍꯤꯞꯂꯤ꯫ ꯃꯣꯟ ꯅꯥꯀꯜ ꯑꯗꯨꯗ ꯉꯁꯥꯏ ꯂꯩꯍꯧꯕ ꯊꯥꯡ ꯑꯗꯨ ꯊꯝꯂꯝꯃꯦ꯫ ꯑꯃꯨꯛ ꯃꯃꯥꯏꯗꯨ ꯂꯩꯊꯣꯛꯇꯨꯅ ꯊꯥꯡ ꯑꯗꯨꯗ ꯌꯦꯡꯉꯤ꯫ ꯊꯕꯛ ꯑꯣꯏꯅ ꯄꯥꯡꯊꯣꯛꯅꯤꯡꯕꯅ ꯃꯍꯥꯛ ꯉꯥꯏꯉꯝꯗ꯭ꯔꯕꯅꯤ꯫ ꯃꯃꯥꯕꯨ ꯇꯨꯝꯈꯤꯕ ꯉꯥꯏꯕꯅꯤ꯫ ꯑꯗꯨꯕꯨ ꯍꯧꯖꯤꯛꯇꯤ ꯃꯃꯥ ꯑꯗꯨ ꯇꯨꯝꯈ꯭ꯔꯦ꯫ ꯉꯁꯥꯏ ꯃꯇꯩ ꯃꯅꯥꯎ ꯃꯈꯣꯏ ꯑꯅꯤꯅ ꯃꯉꯣꯟꯗ ꯍꯥꯏꯔꯝꯈꯤꯕ ꯋꯥꯐꯝꯁꯤꯡ ꯑꯗꯨ ꯍꯟꯅ ꯇꯥꯔꯛꯂꯝꯃꯦ꯫ ꯂꯥꯏꯔꯩꯕꯥꯛꯇ ꯃꯤ ꯇꯥꯕ ꯈꯨꯜꯒ ꯂꯩꯍꯧꯏ ꯍꯥꯏꯅ ꯍꯥꯏꯈꯤꯕꯗꯨ ꯅꯤꯡꯁꯤꯡꯂꯛꯈꯤ꯫ ꯃꯇꯥꯡ ꯑꯁꯤꯗ ꯃꯍꯥꯛꯅ ꯊꯥꯏꯅꯒꯤ ꯋꯥꯐꯝ ꯑꯃꯈꯛꯁꯨ ꯅꯤꯡꯁꯤꯡꯂꯛꯂꯝꯃꯦ꯫ ꯊꯥꯏꯅ ꯃꯍꯥꯛꯅ ꯑꯉꯥꯡ ꯑꯣꯏꯔꯤꯉꯩꯗ ꯃꯍꯥꯛꯀꯤ ꯃꯄꯨ ꯁꯨꯕꯣꯅ ꯃꯉꯣꯟꯗ ꯋꯥꯔꯤ ꯑꯃꯈꯛ ꯂꯤꯕꯤꯈꯤ꯫ ꯋꯥꯔꯤ ꯑꯗꯨꯗꯤ ꯑꯁꯤꯅꯤ: ꯊꯥꯏꯅ ꯃꯃꯥꯡꯉꯩꯗꯗꯤ ꯃꯊꯛꯇ ꯂꯩꯔꯤꯕ ꯁꯣꯔꯥꯔꯦꯜ ꯑꯁꯤ ꯁ꯭ꯋꯥꯏꯗ ꯌꯥꯝꯅ ꯅꯛꯅ ꯂꯩꯔꯝꯃꯤ꯫ ꯈꯨꯠꯅ ꯂꯥꯝꯕ ꯐꯪꯂꯝꯃꯤꯗꯣ꯫ ꯂꯩꯆꯤꯜ ꯀꯥꯏꯁꯤꯅ ꯉꯧꯔꯣꯛ ꯍꯦꯛ ꯉꯧꯔꯗꯅ ꯊꯣꯡꯒꯥꯜ ꯃꯌꯥ ꯑꯁ꯭ꯋꯥꯏꯗ ꯀꯩꯔꯥꯛ ꯑꯃ ꯊꯥꯔꯒ ꯉꯥꯏꯍꯥꯛ ꯂꯩꯇꯅ ꯃꯊꯛꯇ ꯑꯃꯨꯛ ꯀꯥ ꯃꯈꯥꯗ ꯑꯃꯨꯛ ꯀꯨꯝꯊ ꯇꯧꯔꯝꯃꯤꯗꯣ꯫ ꯌꯥꯝꯅ ꯅꯨꯡꯉꯥꯏꯔꯝꯃꯤꯗ ꯏꯁꯨ ꯏꯕꯨꯡꯉꯣ꯫ ꯁꯣꯔꯥꯔꯦꯜ ꯃꯊꯛꯇ ꯀꯥꯈꯠꯂꯒ ꯀꯦꯀꯨ ꯂꯣꯠꯄꯤꯁꯨ ꯁꯥꯟꯅꯔꯛꯄꯋꯣ, ꯑꯃꯥꯡꯕꯤꯕꯨ ꯁꯥꯟꯅꯔꯛꯄꯋꯣ, ꯃꯈꯜ ꯃꯈꯥ ꯌꯥꯝꯅ ꯁꯥꯟꯅꯔꯛꯏꯗ꯫ ꯑꯉꯥꯡ ꯑꯣꯏꯔꯤꯕ ꯆꯥꯎꯊꯣꯏ ꯑꯉꯥꯡ ꯑꯣꯏꯔꯤꯉꯩꯗꯒꯤ ꯍꯧꯅ ꯌꯥꯝꯅ ꯄꯪꯂꯛꯈꯤ꯫ ꯃꯄꯨꯅ ꯂꯤꯔꯤꯕ ꯋꯥꯔꯤ ꯑꯗꯨ ꯑꯁꯦꯡꯕꯅꯤ ꯈꯟꯗꯨꯅ ꯌꯥꯝꯅ ꯃꯨꯟꯅ ꯃꯄꯨꯛꯅꯤꯡ ꯈꯣꯏꯖꯪꯅ ꯇꯥꯔꯝꯃꯤ꯫ ꯃꯄꯨꯅ ꯂꯤꯔꯤꯕ ꯋꯥ ꯑꯗꯨ ꯃꯥꯒꯤ ꯃꯐꯝꯗꯗꯤ ꯌꯥꯝꯅ ꯅꯨꯡꯉꯥꯏꯕ ꯍꯥꯏꯕꯗꯨ ꯊꯣꯛꯈ꯭ꯔꯦ꯫ ꯁꯨꯕꯣꯟꯅ ꯋꯥꯔꯤ ꯃꯈꯥ ꯑꯃꯨꯛ ꯇꯥꯔꯛꯂꯝꯃꯤ꯫ ꯁꯣꯔꯥꯔꯦꯜ ꯃꯊꯛꯇꯗꯤ ꯑꯩꯈꯣꯏꯅ ꯁꯤꯗ ꯑꯃꯨꯛꯇ ꯎꯗꯕ ꯃꯌꯥꯝ ꯑꯃ ꯎꯔꯤꯕꯅꯤꯗꯣ꯫ ꯎ ꯀꯥꯏꯁꯤꯅ ꯈꯨꯆꯥꯎ ꯑꯃꯅꯤ꯫ ꯌꯦꯡꯈꯠꯂꯤꯕ ꯃꯈꯩ ꯃꯇꯣꯜ ꯎꯕ ꯐꯪꯕꯖꯥꯠ ꯅꯠꯇꯦꯗꯣ꯫ ꯊꯝꯕꯥꯜ ꯀꯥꯏꯁꯤꯅ ꯑꯁꯪꯕꯋꯣ ꯍꯤꯒꯣꯛꯋꯣ ꯃꯆꯨ ꯃꯆꯨꯅꯤ꯫ ꯑꯉꯥꯡ ꯃꯌꯥꯝ ꯑꯃꯅ ꯀꯥꯈꯠꯂꯒ ꯁꯣꯔꯥꯔꯦꯜꯗ ꯂꯩꯕ ꯄꯨꯈ꯭ꯔꯤꯗ ꯐꯟ ꯆꯣꯡꯊꯗꯨꯅ ꯁꯥꯟꯅꯔꯤꯕꯅꯤꯗꯣ꯫ ꯑꯃꯨꯛ ꯁꯥꯟꯅ ꯂꯝꯖꯦꯜ ꯑꯃꯨꯛ ꯇꯥꯅ ꯌꯥꯝꯅ ꯅꯨꯡꯉꯥꯏꯔꯛꯏ꯫ ꯑꯗꯨꯃꯥꯏꯅ ꯁꯣꯔꯥꯔꯦꯜꯅ ꯑꯩꯈꯣꯏꯒꯤ ꯈꯨꯠꯅ ꯂꯥꯝꯕ ꯐꯪꯕ ꯃꯐꯝꯗ ꯂꯩꯔꯤꯉꯩꯗ ꯅꯣꯡꯃꯒꯤ ꯅꯨꯃꯤꯠ ꯑꯃꯗ ꯀꯝꯗꯧꯕꯒꯦ ꯍꯥꯏꯕꯕꯨ, ꯃꯇꯝ ꯑꯗꯨꯗꯗꯤ ꯌꯨꯝꯊꯣꯡ ꯈꯨꯗꯤꯡꯒꯤ ꯁꯨꯝꯕꯜꯗ ꯐꯧ ꯆꯦꯡ ꯁꯨꯕꯁꯦ ꯆꯠꯅꯔꯛꯏꯗꯣ꯫ ꯌꯨꯝꯒꯤ ꯅꯨꯄꯤꯁꯤꯡꯅ ꯁꯨꯃꯥꯡꯗ ꯁꯨꯝꯕꯜ ꯄꯨꯊꯣꯛꯇꯨꯅ ꯐꯧ ꯁꯨꯅꯔꯝꯃꯤ꯫ ꯃꯇꯝ ꯑꯗꯣ ꯅꯄꯨ ꯑꯩꯁꯨ ꯑꯉꯥꯡ ꯌꯥꯝꯅ ꯑꯣꯏꯔꯤ꯫ ꯆꯍꯤ 9-10ꯇ ꯉꯥꯏꯔꯤ꯫ ꯑꯩꯈꯣꯏꯒꯤ ꯏꯃꯥꯈꯣꯏꯅ ꯑꯗꯨꯝꯅ ꯃꯈꯨꯠꯇ ꯁꯨꯛ ꯄꯥꯏꯔꯒ ꯀꯟꯅ ꯐꯧ ꯁꯨꯕꯗꯨꯗ ꯁꯨꯛꯀꯤ ꯃꯇꯣꯜ ꯃꯊꯛ ꯑꯗꯨꯅ ꯁꯣꯔꯥꯔꯦꯜ ꯑꯁꯤꯗ ꯆꯛ ꯊꯤꯜꯂꯝꯃꯤ꯫ ꯃꯈꯣꯏꯅ ꯁꯨꯛꯀꯤ ꯃꯇꯣꯜ ꯑꯗꯨꯅ ꯁꯣꯔꯥꯔꯦꯜꯗ ꯍꯦꯛ ꯊꯤꯜꯂꯤꯕ ꯃꯈꯩ ꯁꯣꯔꯥꯔꯦꯜ ꯑꯁꯤꯁꯨ ꯑꯁꯨꯝ ꯋꯥꯡꯈꯠꯈꯤꯗꯣ꯫ ꯇꯞꯅ ꯑꯁꯨꯝ ꯋꯥꯡꯈꯠꯈ꯭ꯔꯕ ꯑꯗꯨꯗ ꯅꯄꯨ ꯑꯩꯗꯤ ꯀꯟꯅ ꯁꯣꯔꯥꯔꯦꯜꯒꯤ ꯃꯊꯛꯇ ꯀꯦꯀꯨ ꯂꯣꯠꯄ ꯁꯥꯟꯅꯔꯤ꯫ ꯎ ꯑꯃꯗ ꯂꯨꯝꯃꯤ꯫ ꯃꯗꯨꯗ ꯑꯩꯒꯤ ꯏꯃꯥꯟꯅꯕ ꯃꯈꯩꯗꯤ ꯑꯩꯕꯨ ꯀꯨꯝꯊꯔꯛꯑꯣ ꯍꯥꯏꯗꯨꯅ ꯀꯟꯅ ꯂꯥꯎꯔꯛꯈꯤꯕꯅꯤ꯫ ꯑꯩꯁꯨ ꯄꯥꯈꯠꯄꯣꯏ ꯀꯔꯤꯕꯣꯏ ꯐꯟ ꯑꯗꯨꯝ
ꯁꯣꯔꯥꯔꯦꯜꯗꯒꯤ ꯃꯈꯥꯗ ꯆꯣꯡꯊꯔꯛꯂꯦꯗꯅ ꯁꯣꯔꯥꯔꯦꯜꯗꯨꯅ ꯑꯁꯨꯝ ꯋꯥꯡꯈꯠꯈ꯭ꯔꯕ ꯑꯗꯨꯗ ꯃꯃꯥꯡ ꯂꯩꯀꯥꯏꯒꯤ ꯕꯨꯙꯤꯁꯦ ꯃꯥꯁꯨ ꯅꯪꯍꯧꯔꯔꯣꯏ ꯍꯥꯏꯗꯅ ꯆꯣꯡꯊꯔꯛꯄꯗ ꯃꯈꯣꯡ ꯇꯦꯛꯈ꯭ꯔꯤꯕꯅꯤꯗꯣ ꯑꯗꯨꯒꯤꯅꯤ ꯍꯧꯖꯤꯛꯁꯨ ꯃꯍꯥꯛꯅ ꯃꯈꯣꯡ ꯇꯦꯛꯇꯨꯅ ꯂꯩꯔꯤꯕ ꯑꯁꯦ ꯋꯥꯔꯤ ꯂꯤꯕ ꯌꯥꯝꯅ ꯍꯩꯕ ꯃꯤꯁꯛ ꯑꯃꯅꯤ ꯁꯨꯕꯣꯟ ꯌꯥꯝꯅ ꯃꯥꯅ ꯃꯁꯨ ꯅꯨꯄꯥ ꯑꯗꯨꯗ ꯂꯤꯔꯝꯃꯤ ꯑꯗꯨꯒꯅꯦ ꯃꯇꯝ ꯑꯗꯨꯗ ꯅꯄꯨ ꯑꯩꯈꯣꯏꯒ ꯄꯨꯟꯅ ꯁꯣꯔꯥꯔꯦꯜꯗ ꯀꯦꯀꯨ ꯂꯣꯠꯄꯤ ꯁꯥꯟꯅꯈꯤꯕ ꯏꯇꯥꯎ ꯃꯌꯥꯝ ꯁꯣꯔꯥꯔꯦꯜꯗ ꯁꯤꯡ ꯆꯟꯕ ꯆꯠꯈꯤꯕ ꯊꯝꯕꯥꯜ ꯍꯦꯛꯄ ꯆꯠꯈꯤꯕ ꯃꯤ ꯀꯌꯥ ꯑꯃꯗꯤ ꯁꯣꯔꯥꯔꯦꯜꯗꯨꯅ ꯑꯗꯨꯝ ꯋꯥꯡꯈꯠꯈꯤꯕ ꯑꯗꯨꯗ ꯃꯈꯥꯗ ꯀꯨꯝꯊꯕ ꯑꯗꯨꯝ ꯅꯪꯍꯧꯗꯗꯨꯅ ꯑꯥꯗ ꯑꯗꯨꯝ ꯄꯥꯏꯈꯠꯈꯤꯕꯗ ꯃꯈꯣꯏꯁꯨ ꯌꯥꯎꯈ꯭ꯔꯦꯗꯅ ꯑꯩꯅ ꯈꯟꯕꯗ ꯃꯈꯣꯏꯗꯣ ꯍꯧꯖꯤꯛꯁꯨ ꯑꯗꯨꯝ ꯁꯣꯔꯥꯔꯦꯜ ꯃꯊꯛꯇ ꯄꯨꯟꯅ ꯂꯩꯔꯝꯒꯅꯤ ꯍꯥꯏꯅ ꯈꯜꯂꯤ ꯑꯁ ꯃꯈꯣꯏꯗꯤ ꯌꯥꯝꯅ ꯅꯨꯡꯉꯥꯏꯅꯕꯨ ꯂꯩꯔꯝꯒꯅꯤ ꯑꯍꯥꯎꯕ ꯎꯍꯩ ꯆꯥꯗꯅ ꯐꯖꯕ ꯃꯐꯝꯗꯨꯗ ꯅꯨꯡꯉꯥꯏꯅ ꯂꯩꯔꯝꯒꯅꯤꯕꯨ ꯆꯥꯎꯊꯣꯏ ꯍꯤꯞꯅ ꯃꯄꯨꯅ ꯃꯉꯣꯟꯗ ꯂꯤꯕꯤꯈꯤꯕ ꯋꯥꯔꯤ ꯑꯗꯨ ꯑꯃꯨꯛ ꯍꯟꯅ ꯅꯤꯡꯁꯤꯡꯂꯨꯕꯗ ꯉꯁꯥꯏ ꯃꯇꯩ ꯃꯅꯥꯎ ꯃꯈꯣꯏ ꯑꯅꯤꯅ ꯃꯉꯣꯟꯗ ꯍꯥꯏꯔꯝꯈꯤꯕ ꯋꯥ ꯑꯗꯨ ꯍꯦꯟꯅ ꯊꯥꯖꯔꯝꯃꯤ ꯃꯔꯝ ꯑꯗꯨꯅ ꯃꯍꯥꯛꯅ ꯁꯣꯔꯥꯔꯦꯜ ꯃꯊꯛꯇ ꯂꯥꯏꯔꯩꯕꯥꯛꯀꯤ ꯂꯝꯗꯝ ꯑꯗꯨꯗ ꯌꯥꯝꯅ ꯊꯨꯅ ꯆꯠꯅꯤꯡꯂꯝꯃꯤ ꯈꯨꯗꯛ ꯑꯗꯨꯗ ꯃꯣꯟ ꯅꯥꯀꯟꯗ ꯂꯩꯔꯤꯕ ꯊꯥꯡ ꯑꯗꯨ ꯇꯥꯞ ꯄꯥꯏꯈꯠꯂꯤ ꯐꯃꯥꯡ ꯑꯗꯨꯗ ꯍꯦꯛꯇꯃꯛ ꯊꯥꯡ ꯑꯗꯨꯅ ꯃꯕꯨꯛ ꯑꯗꯨꯗ ꯊꯨꯝꯅ ꯊꯤꯟꯖꯤꯜꯂꯤ ꯑꯗꯨꯝꯅ ꯇꯧꯕ ꯑꯗꯨꯗ ꯃꯁꯥꯗꯒꯤ ꯏ ꯀꯌꯥꯃꯔꯨꯝ ꯂꯦꯞꯇꯅ ꯊꯣꯔꯛꯂꯝꯃꯤ ꯍꯧꯖꯤꯛꯇꯤ ꯆꯥꯎꯊꯣꯏ ꯁꯤꯔꯦ ꯐꯃꯥꯡ ꯑꯗꯨꯗ ꯃꯥꯒꯤ ꯑꯁꯤꯕ ꯍꯛꯆꯥꯡ ꯑꯗꯨ ꯇꯥꯗꯨꯅ ꯂꯩꯔꯦ ꯑꯃꯝꯕ ꯑꯍꯤꯡꯒꯤ ꯃꯥꯂꯪ ꯑꯗꯨꯗ ꯆꯥꯎꯊꯣꯏꯒꯤ ꯊꯋꯥꯏ ꯑꯗꯨ ꯄꯥꯏꯗꯨꯅ ꯂꯩꯔꯝꯃꯤ ꯃꯃꯤꯠ ꯑꯅꯤꯗꯨ ꯂꯥꯎꯊꯣꯛꯇꯨꯅ ꯑꯀꯣꯏꯕ ꯑꯗꯨꯗ ꯀꯣꯌꯦꯡ ꯌꯦꯡꯉꯤ ꯏꯃꯝ ꯃꯝꯅ ꯂꯩꯕ ꯑꯗꯨ ꯎꯕꯗ ꯃꯍꯥꯛꯅ ꯈꯜꯂꯤ ꯀꯔꯤꯅꯣꯅꯦ ꯑꯁꯨꯛ ꯃꯝꯂꯤꯕꯁꯤꯕꯨ ꯑꯣ ꯑꯩ ꯋꯥꯈꯜ ꯇꯥꯔꯦ ꯑꯩꯅ ꯁꯤꯔꯤꯕꯁꯤ ꯅꯨꯃꯤꯗꯥꯡꯒꯤ ꯃꯇꯝꯅꯤ ꯑꯗꯨꯅ ꯃꯝꯂꯤꯕꯅꯤ ꯃꯝꯂꯕꯅꯤꯅ ꯑꯃꯠꯇꯁꯨ ꯎꯗ꯭ꯔꯦꯅꯦ ꯇꯧꯔꯤꯕꯁꯦ ꯑꯩꯁꯦ ꯑꯣꯟꯊꯣꯛꯅ ꯄꯪꯉꯤꯗ ꯉꯁꯥꯏꯅ ꯀꯣꯛ ꯅꯨꯡꯊꯤꯜꯗ ꯁꯤꯔꯝꯂꯕꯗꯤ ꯐꯔꯣꯏꯗ꯭ꯔꯗꯣ ꯀꯣꯏꯕ ꯆꯠꯄꯗꯤ ꯑꯃꯝ ꯑꯊꯦꯡꯗ ꯆꯠꯄ ꯍꯥꯏꯕꯁꯦ ꯅꯨꯡꯉꯥꯏꯇꯦ ꯃꯈꯥꯗ ꯍꯟꯅ ꯌꯦꯡꯂꯝꯂꯒ ꯂꯥꯏꯔꯩꯕꯛ ꯇꯝꯅ ꯍꯦꯛꯇꯃꯛ ꯆꯠꯂꯒꯦ ꯍꯥꯏꯗꯨꯅ ꯃꯍꯥꯛ ꯄꯥꯏꯈꯠꯄ ꯍꯧꯏ ꯇꯟꯖꯥ ꯑꯁꯤꯗ ꯀꯅꯥꯒꯨꯝꯕ ꯑꯃꯅ ꯃꯥꯒꯤ ꯃꯅꯥꯛꯇ ꯂꯥꯛꯇꯨꯅ ꯃꯥꯒꯤ ꯃꯃꯥꯡꯗ ꯂꯦꯞꯂꯝꯃꯤ ꯆꯥꯎꯊꯣꯏꯒꯤ ꯊꯋꯥꯏꯅ ꯃꯤꯁꯛ ꯑꯗꯨ ꯇꯥꯏꯕꯪ ꯃꯤꯅꯤ ꯍꯥꯏꯅ ꯈꯜꯂꯤ ꯃꯔꯝ ꯑꯗꯨꯅ ꯍꯪꯂꯛꯂꯝꯃꯤ ꯇꯥꯗꯗꯤ ꯀꯗꯣꯝꯗꯒꯤꯅꯣ ꯅꯠꯇꯦ ꯇꯥꯗꯕꯨ ꯂꯥꯏꯔꯩꯕꯛ ꯌꯧꯒꯗꯕ ꯀꯌꯥꯝ ꯋꯥꯠꯂꯤꯕꯒꯦ ꯈꯪꯕꯤꯕ꯭ꯔꯣ ꯑꯩ ꯂꯥꯏꯔꯩꯕꯛꯇ ꯀꯣꯏꯕ ꯆꯠꯂꯤꯕꯅꯦ ꯌꯥꯝꯅ ꯐꯖꯩꯒ ꯍꯥꯏꯅꯩ ꯆꯨꯝꯕꯨ ꯆꯨꯝꯕ꯭ꯔꯣ ꯅꯨꯄꯥ ꯑꯗꯨꯅ ꯈꯨꯝꯂꯛꯂꯝꯃꯤ ꯈꯪꯉꯤ ꯑꯩꯗꯤ ꯂꯥꯏꯔꯩꯕꯛ ꯑꯁꯤꯗ ꯂꯩꯕ ꯌꯥꯝꯅ ꯀꯨꯏꯔꯦ ꯑꯗꯨꯅ ꯀꯗꯥꯏꯗ ꯀꯔꯤ ꯂꯩ ꯍꯥꯏꯕꯗꯣ ꯂꯣꯏꯅ ꯈꯪꯉꯤ ꯋꯥꯐꯝꯁꯤ ꯇꯥꯕꯗ ꯆꯥꯎꯊꯣꯏꯒꯤ ꯊꯋꯥꯏ ꯑꯗꯨ ꯍꯔꯥꯎꯕꯅ ꯂꯣꯏꯈ꯭ꯔꯦ ꯑꯣ ꯑꯣꯟꯊꯣꯛꯅ ꯅꯨꯡꯉꯥꯏꯔꯦꯗ ꯑꯩꯗꯤ ꯉꯁꯤꯇ ꯍꯧꯖꯤꯛꯇꯃꯛ ꯃꯐꯝ ꯑꯁꯤꯗ ꯂꯥꯛꯆꯕꯅꯤ ꯏꯊꯟꯇꯒ ꯑꯣꯏꯔꯦ ꯃꯐꯝ ꯃꯔꯥꯡꯒ ꯑꯃꯠꯇ ꯈꯪꯗ꯭ꯔꯦ ꯇꯧꯔꯤꯕꯁꯦ ꯏꯃꯝꯒ ꯃꯝꯕ ꯑꯁꯤꯗ ꯃꯤ ꯑꯅꯤ ꯁꯨꯅ ꯂꯥꯛꯃꯤꯟꯅꯕꯁꯨ ꯅꯠꯇꯦꯗꯣ ꯇꯥꯗꯒ ꯑꯃꯨꯛꯇ ꯂꯥꯏꯔꯩꯕꯛ ꯌꯧꯅꯅꯕ ꯆꯠꯃꯤꯟꯅꯁꯤꯀꯣ ꯆꯠꯃꯤꯟꯅꯒꯗꯧꯔꯤꯕꯅꯤꯅꯦ ꯅꯪꯕꯨ ꯂꯧꯒꯦ ꯍꯥꯏꯗꯨꯅ ꯑꯩꯁꯨ ꯂꯥꯛꯂꯤꯕꯅꯤ ꯃꯐꯝ ꯑꯁꯤꯗ ꯂꯥꯛꯄ ꯃꯤ ꯈꯨꯗꯤꯡꯃꯛ ꯑꯩꯅ ꯂꯝꯖꯤꯡꯗꯨꯅ ꯂꯥꯏꯔꯩꯕꯛ ꯇꯝꯅ ꯄꯨꯒꯗꯧꯔꯤꯕꯅꯤꯅꯦ ꯑꯗꯨꯗꯤ ꯌꯥꯝꯅ ꯐꯕꯒꯤ ꯋꯥꯅꯤꯅꯦ ꯌꯥꯔꯦ ꯇꯥꯗ ꯍꯦꯛꯇꯃꯛ ꯆꯠꯂꯁꯤ ꯑꯩ ꯃꯐꯝꯗꯣ ꯌꯥꯝꯅ ꯊꯨꯅ ꯌꯧꯅꯤꯡꯂꯦ ꯃꯤꯅ ꯍꯥꯏꯔꯛꯄꯗ ꯂꯥꯏꯔꯩꯕꯛꯁꯦ ꯌꯥꯝꯅ ꯐꯖꯩ ꯍꯥꯏ ꯌꯥꯝꯅ ꯌꯦꯡꯅꯤꯡꯉꯤ ꯆꯠꯂꯁꯤ ꯑꯁꯤ ꯍꯥꯏꯔꯒ ꯃꯍꯥꯛꯅ ꯍꯦꯛꯇꯃꯛ ꯆꯠꯄ ꯍꯧꯏ ꯃꯁꯤꯗ ꯅꯨꯄꯥ ꯑꯗꯨꯅ ꯃꯥꯕꯨ ꯈꯥꯝꯗꯨꯅ ꯍꯥꯏꯔꯝꯃꯤ ꯉꯥꯏꯈꯣꯅꯦ ꯅꯪꯕꯣ ꯅꯍꯥꯛꯅ ꯍꯥꯟꯅ ꯆꯠꯄ ꯌꯥꯔꯣꯏꯅꯦ ꯑꯩꯅ ꯃꯥꯡ ꯊꯥꯒꯗꯕꯅꯤꯅꯦ ꯅꯪ ꯂꯝꯕꯤꯗꯣ ꯈꯪꯂꯣꯏ ꯆꯥꯎꯊꯣꯏꯒꯤ ꯊꯋꯥꯏꯅ ꯌꯦꯡꯕ ꯃꯇꯝꯗ ꯃꯁꯛ ꯃꯇꯧ ꯌꯥꯝꯅ ꯐꯖꯔꯕꯤ ꯂꯪꯇ꯭ꯔꯤꯛ ꯂꯪꯕꯤ ꯅꯨꯄꯤ ꯑꯃꯁꯨ ꯃꯐꯝꯗꯨ ꯐꯥꯎꯔꯒ ꯐꯠ ꯂꯥꯎꯅ ꯆꯠꯈꯤ ꯅꯨꯄꯤ ꯑꯗꯨ ꯎꯕꯗ ꯃꯍꯥꯛꯅ ꯍꯥꯏꯔꯝꯃꯤ ꯃꯁꯤꯒꯤ ꯅꯨꯄꯤꯁꯤꯗꯤ ꯌꯥꯝꯅ ꯐꯖꯩꯅꯦ ꯑꯩꯅ ꯑꯁꯨꯛ ꯀꯨꯏꯅ ꯄꯥꯈꯪ ꯑꯣꯏꯔꯛꯄ ꯑꯁꯤꯗ ꯃꯍꯥꯛꯇꯧꯅ ꯐꯖꯕꯤ ꯅꯨꯄꯤꯗꯤ ꯑꯃꯠꯇ ꯍꯦꯛ ꯎꯖꯔꯛꯇ꯭ꯔꯤ ꯄꯥꯝꯕꯨ ꯄꯥꯝꯃꯤꯅꯦ ꯇꯥꯗ ꯍꯧꯖꯤꯛ ꯆꯠꯈꯤꯕ ꯅꯨꯄꯤꯗꯨꯒꯤ ꯃꯁꯛꯀ ꯈꯪꯕꯤꯕ꯭ꯔꯣ ꯁ꯭ꯋꯥꯏꯗꯒꯤꯔꯣ ꯃꯃꯤꯡꯅ ꯀꯔꯤ ꯀꯧꯕꯒꯦ ꯃꯥꯅꯤ ꯁ꯭ꯋꯥꯏꯗꯒꯤꯅꯤ ꯃꯃꯤꯡꯅ ꯈꯝꯅꯨꯡꯀꯤ ꯀꯣꯏ ꯂꯋꯟꯕꯤ ꯀꯧꯕꯅꯤ ꯃꯃꯤꯡ ꯐꯥꯎꯕꯗꯤ ꯁꯦꯠꯇꯠꯂꯤꯍꯦ
ꯑꯣꯟꯊꯣꯛꯅ ꯁꯥꯡꯅ ꯊꯣꯟꯈ꯭ꯔꯦ ꯀꯔꯤ ꯍꯥꯏꯔꯤꯕꯅꯣꯒ ꯑꯃꯠꯇ ꯍꯦꯛ ꯈꯪꯗꯦ ꯑꯗꯨ ꯑꯣꯏꯔꯕꯁꯨ ꯃꯁꯛꯇꯤ ꯐꯖꯩꯍꯦ ꯃꯥꯗꯧꯅ ꯃꯁꯛ ꯐꯖꯕꯤ ꯅꯨꯄꯤ ꯑꯃꯅꯒ ꯑꯩꯒꯤ ꯅꯨꯄꯤꯒ ꯑꯣꯏꯔꯕꯗꯤ ꯑꯁ ꯚꯥꯂꯣ ꯁꯩꯇ ꯅꯣꯔꯣꯛꯇꯥꯅꯤꯕꯨ ꯍꯥꯏ ꯋꯥ ꯌꯥꯝꯅ ꯉꯥꯡꯒꯅꯨ ꯆꯠꯂꯁꯤ ꯊꯦꯡꯈ꯭ꯔꯅꯤ ꯍꯣꯏꯅꯦꯍꯦ ꯑꯩꯗꯤ ꯏꯀꯥꯎꯕꯨ ꯀꯥꯎꯏꯅꯦ ꯑꯩꯁꯤ ꯂꯥꯏꯔꯩꯕꯥꯛꯇ ꯀꯣꯏꯕ ꯆꯠꯂꯤꯕꯅꯤꯀꯣ ꯇꯥꯇꯥ ꯆꯠꯂꯁꯤ ꯑꯁꯤ ꯍꯥꯏꯗꯨꯅ ꯅꯨꯄꯥ ꯑꯗꯨꯒꯤ ꯃꯇꯨꯡ ꯏꯟꯅꯔꯛꯇꯨꯅ ꯆꯥꯎꯊꯣꯏꯒꯤ ꯊꯋꯥꯏ ꯑꯗꯨ ꯑꯁꯨꯝ ꯆꯠꯂꯝꯃꯤ ꯈꯔ ꯆꯠꯄꯒ ꯑꯆꯧꯕ ꯏꯁꯤꯡ ꯏꯄꯥꯛ ꯑꯃ ꯊꯦꯡꯅꯔꯝꯃꯤ ꯏꯁꯤꯡ ꯑꯗꯨꯒꯤ ꯈꯣꯡꯕꯥꯜꯗ ꯍꯪꯉꯣꯏ ꯑꯃꯈꯛ ꯂꯩꯔꯝꯃꯤ ꯑꯣꯟꯊꯣꯛꯅ ꯆꯥꯎꯈ꯭ꯔꯦ ꯍꯪꯉꯣꯏ ꯑꯗꯨ ꯑꯃꯨꯛꯇ ꯎꯈꯤꯗ꯭ꯔꯤ ꯆꯥꯎꯊꯣꯏꯒꯤ ꯊꯋꯥꯏꯅꯗꯤ ꯃꯗꯨ ꯎꯕꯗ ꯃꯍꯥꯛꯇꯤ ꯉꯛꯄꯅ ꯂꯣꯏꯈ꯭ꯔꯦ ꯃꯈꯣꯏꯅ ꯍꯥꯏꯔꯛꯄ ꯋꯥꯐꯝ ꯑꯗꯨ ꯆꯥꯅꯅꯃꯛꯀꯤ ꯆꯨꯝꯂꯦ ꯍꯥꯏꯗꯨꯅ ꯈꯟꯈ꯭ꯔꯦ ꯅꯨꯄꯥ ꯑꯗꯨꯅ ꯑꯃꯨꯛ ꯍꯥꯏꯔꯛꯂꯝꯃꯤ ꯍꯪꯉꯣꯏ ꯑꯁꯤꯗ ꯅꯍꯥꯛ ꯇꯣꯡꯈꯠꯂꯨ ꯑꯗꯨꯒ ꯏꯄꯥꯛꯁꯦ ꯂꯥꯟꯊꯣꯛꯁꯤ ꯀꯔꯤꯅꯣꯗ ꯍꯪꯉꯣꯏ ꯑꯁꯤꯗ ꯑꯩꯅ ꯀꯃꯥꯏꯅ ꯇꯣꯡꯗꯧꯔꯤꯕꯅꯣ ꯅꯥꯞ ꯆꯥꯗꯕ ꯋꯥ ꯍꯤꯒ ꯑꯃꯠꯇ ꯂꯩꯇ꯭ꯔꯣ ꯁꯤꯕꯨ ꯋꯥ ꯌꯥꯝꯅ ꯉꯥꯡꯒꯅꯨ ꯑꯩꯅ ꯇꯣꯡꯉꯨ ꯍꯥꯏꯔꯕꯗꯤ ꯇꯣꯡꯉꯨ ꯆꯥꯎꯊꯣꯏꯒꯤ ꯊꯋꯥꯏ ꯑꯗꯨ ꯂꯩꯔꯤꯕ ꯍꯪꯉꯣꯏ ꯑꯗꯨꯒꯤ ꯃꯊꯛꯇ ꯇꯣꯡꯈꯠꯈ꯭ꯔꯦ ꯍꯪꯉꯣꯏ ꯑꯗꯨꯅ ꯖꯔ ꯖꯔ ꯍꯦꯛꯇꯃꯛ ꯄꯥꯛꯂꯕ ꯏꯄꯥꯛ ꯑꯗꯨ ꯃꯤꯠꯅ ꯀꯨꯞꯄꯗ ꯂꯥꯟꯊꯣꯛꯂꯝꯃꯤ ꯃꯇꯧ ꯑꯗꯨ ꯆꯥꯎꯊꯣꯏꯒꯤ ꯃꯐꯝꯗꯗꯤ ꯌꯥꯝꯅ ꯉꯛꯅ ꯊꯣꯛꯂꯝꯃꯤ ꯌꯥꯝꯅ ꯅꯨꯡꯉꯥꯏꯕ ꯍꯥꯏꯕꯗꯨ ꯑꯣꯏꯔꯝꯃꯤ मागी पुंसीदा असुमना अमुक्ता ओइखिद्री इपाक अदु लांथोक्लबा मतुंगदा अमुक मखा ताना मखोय अनि चलम्मे मफम अदुदा लैरिबा मयाम अदु येंगना असुम लाकपा मतमदा सिंगी मफम अमामुक यौरे मखोय सिदसु सिंगा लैबोइरे अखोय आदा ताइबंगपालदा लैबा अदुगा चप मानैने नुपादुना हाइरम्मे अखोइना हौजिक लांखिबदुना बैतरानी तुरेलनी अदुगा हौजिक मांगदा लैरिबा सिंग असिना खोंहामपाट की सिंगनी मसिदा लैरिबा इसिंग असिदा इरुजौ असुमना हाइरकपा असिदा करिनोदा हौजिकपु अमुक इरुजौ कायदना अइ ngamloi अइगिसे कोइबा लाक्लिबानी कोइबा लाक्पा लुदबा यादेने सत सत लुने तले हाइवानी इहे येंगो आदमी मयाम अमसु इरुजरिबसे नहाक उद्रा मंगक थांगतुना येंगे मदुदा मी मयाम अमसु इसिंग अदुदा इरुजरिबदु उरे होइने है मी मयाम अमसु इरु लुइने नोइगी लारेबाक असिदा कोइबा सतपा हाइबसेदि इरुजदबा यादबा ओइरे फरे ताता लुथोकलगा लोइरे कइनो इरुजबबु कयाम वाबा थबकनो इसिंग अदु साइथरामे इरुजथोकले समसेट हालु हाइदुना अमुक पिरकलामे मकोक अदु फजना हातोकले मागी वाखलता मफम असिदा कोइबा सतपा असिदी मसा यामना नाना चतबा यादबा ओइरे हाइना खलम्मे असुमना असुम मथंग मथंग लाकपा असिदा मफम कया अमा लांथोरकले मागी पुंसीदा अमुक्ता उखिद्रिबा ngaktani mahakna thengnariba sing asi मखोंग मखुत्ता थौरीना सेना पुनबा मियोय कया अमा थरो थरो ओंदुना लैबा मफम अमा उरम्मे चाउथोइगी थवाइना मदु हेक उरुरे मदु उबदा अकीबा फाउरम्मे वादी ngang तुमिन येंगी खरा अमुक चलगा लै ngakta हौबा लैकोल अमदा थुंगलम्मे लैकोल अदुदा सातलिबा लै मयाम अदु मागी पुंसीदा अमुक्ता उखिद्रिबा लै ngaktani लै मयामदु नुंसित्ति सितना कोइरेंग लेंगलम्मे मयाम मरक अदुदा माना मसक हाइफेट खंगबा मी अमा यावबा माली हाइदुना खरा हक्सिनना हेक येंगलुई माना येंगलिबा अहल नुपा अदुना संगसिलक्तुना असुमना हाइरम्मे इबुंगो नंगबो इबे तोंबेगी मसानुपा चाउथोय दु नतने औ माने खुरा खुरादी मतौ करमना मफम असिदा लैरमलिबनो ओंथोकना ngakhreda इबुंगो नंगोंदगी अइने हेना ngakलिबनीने अदुक नहा ओरिबा नंगना मतौ करमना मफम असिदा लाक्लिबनो खुरा कोइबा लाक्लिनीदा लाइरेबाक असिदा कोइबा लाक्लिबा फजा फजबा मफमगा यामना लेहौई इमाना पोकपदगी उद्रिबा कयानी उरिबसे मवोंग अमनिको खुरा अदो खुरादी सिख्रगा मसिदा ओइना लैरमले खुरा अइ अतै अतै कोइबा सटकदबा यामना वाटली होरेन अमुक थोलकपदा थेंगनरासि चलगे को असुमना हाइरमदुना नुपा अदुगी मतुंग इंदुना अमुक चटख्रे
ahal nupa adudi yamna ngakna yengduna lehaurammi mafam adwaida mi manba mayam ama leiba uba aduda makhoi mayam adusu mafam asida koiba laklibani haina chauthoi thawai aduna khalammi ma khaktana tana mi mayam amasu koiba lai khalubata masada nungaiba ama phaujarammi nupa aduda yengduna hairammi lairaibak haibadubo masiro makha tana lairibro as aidi chatpada wareda sadau thungle chatpada wale tumina adum inarao wali haiba mafamdi khangdana nangna aibu pangpuda hekpui nangina tung inavada ai ware aina thokpa adum chacharage hai lakta laune he laining thoki manak yaudorubani ne laining tho haibadi laiduro laiga su unaba phangdoiro hariba sibo onthokna nungareda aikhoi adadi lai kaise uge haiba sukphang hek phangbaja natte hoine laone yaudorubani ne makha tana makhoi ani adum salamme mafam aduda hauba masak maming khangdaba uzau amagi makhongda masak matau yamna phajarabi makhoi nupi taretna wari saduna leiba mahakna uramme wari saduna amuk punna nokminnai makhoi gi akoibada usek waya kaya amasu koipai paiduna sanaduna lei madu ubada chauthoi gi thawai adudi mamit kuptana yengduna leiramme mahak pulamjing duna puriba nupa adugi manakta lai nupi ama laktuna kari no wari sanaramme hairiba nupi asi atai kana oiramde ima lemeren sidabi oiramme nonga hiram talakpagi lambida mahakna yengsille masi amata chauthoi gi thawainadi khangba natte ikhang khanghodana ayakpa khonjel kaya ama taraklamme kappo laubo kanna tawrakhe chauthoi gi thawaina maduda hek yengloi maduda maina gorong chakpa ngangsang ngangba maitan marakta mioi kharana sabana khangba ngamdaduna phan songduna law khongduna khanglamme madu ubada chauthoi gi thawaidi kibana loikhre mahakna hangi karigino makhoina achakpa maigi mathak asida asumna toriba sibo kari mara leibagino masibo hinglingaida makhoina phattaba thabak kaya ama tawkibanane karino hariba sibo hinglingai kaina hariba sibo aibu wakhalga amata tadreda khara hek chatpagadi hi apaibi sagol apaibi irang langba tandan kaya marum sangu paiduna leiba uraklamme angakpagi angakpa ngaktani mafam asida leiramliba sing asi hi apaibi aduda makhutna thinduna asida tongge yamna nungai doba male masidi yaroine karigi yaroi dorino tongge ai yamna tongningi haima yaroi haibane asidi heloi taret kine makhoigi sanaphamne heloi taret haiba ngasai aina uramba makhoi taret to heloi taret soidana oiramni aina khalline makhoi to masak mato yamna phajai haidana nupaduna khumlakhe karigino nangna asuk yamna wangang liba sibo tumina adum satpa yadabro nangbo asumna hairekpa sida ingak ngakna chauthoi gi thawaina khomme is asiba kaina haribadubo karino kana sirage natte nangbu kanano aigi mingse haigese aini nakhoi mayamna thongak laining thau haribado ngasai aina wari sanakhiba nupi aduna ima laimarel sidabini noigi lai mayam sidi swaida loina leire boire aikhoi a taibang paldadi maming tangaire lairibase hai nangmuk pangba nupase ani suna leiram khigadrane kari aibu pangba kaina hauji ai sauro o haibra pangidi nangni ne nangina thau tawgi haidadana mina koiba lakpa sida haipa sabiraga leire chatkhru chalo nangga chatminadaba suyai ai loina khangine ai thanta adum chachage asumna hairaga nakal amata makhongdu hek thangloi maduda mahakna netluriba mafam adu kinthakige tawi khangprek khangi ho ima haiduna phan hek songthura lairiba nupa aduna amuk hairaklamme kanaroi law nangga ngangnabada ai awaba ma oirabani
ꯌꯧꯔꯒꯨꯝꯕꯅꯤ ꯂꯥꯎ ꯇꯥꯟꯖꯥ ꯑꯁꯤꯗ ꯆꯥꯎꯊꯣꯏꯒꯤ ꯃꯄꯨ ꯆꯥꯎꯊꯣꯏꯅ ꯑꯉꯥꯡ ꯑꯣꯏꯔꯤꯉꯩꯗ ꯁꯤꯈ꯭ꯔꯕ ꯃꯄꯨ ꯑꯗꯨ ꯃꯥꯒꯤ ꯃꯅꯥꯛꯇ ꯂꯥꯛꯂꯝꯃꯤ ꯆꯥꯎꯊꯣꯏꯗꯤ ꯃꯄꯨ ꯎꯕꯗ ꯉꯛꯄꯅ ꯂꯣꯏꯈ꯭ꯔꯦ ꯑꯦ ꯏꯄꯨ ꯅꯪꯗꯤ ꯃꯐꯝ ꯑꯁꯤꯗ ꯃꯇꯧ ꯀꯔꯝꯅ ꯀꯨꯏꯔꯦꯗ ꯏꯄꯨꯒꯤ ꯃꯁꯛ ꯎꯈꯤꯗꯕꯁꯦ ꯁꯤꯗ ꯂꯩꯕꯅ ꯀꯌꯥꯝ ꯀꯨꯏꯔꯕꯒꯦ ꯑꯥꯗꯅ ꯏꯄꯨꯁꯤ ꯁꯤꯈ꯭ꯔꯦ ꯍꯥꯏꯗꯅ ꯇꯧꯍꯧꯔꯤ ꯑꯁ ꯀꯣꯛꯀ ꯉꯥꯎꯏꯗ ꯍꯥꯏ ꯑꯄꯪꯆꯥꯎ ꯅꯪꯅ ꯑꯁꯨꯛ ꯌꯥꯝꯅ ꯄꯪꯂꯤꯕ ꯑꯁꯤꯕꯨ ꯀꯔꯤꯒꯤꯅꯣ ꯄꯪꯃꯜꯂꯤꯀꯣ ꯅꯪ ꯄꯪꯃꯜꯂꯤ ꯑꯉꯥꯡ ꯑꯣꯏꯔꯤꯉꯩꯗꯅ ꯄꯪꯕꯅ ꯄꯪꯕꯅꯤ ꯑꯗꯨꯛ ꯆꯥꯎꯔꯕ ꯅꯪꯕꯨ ꯑꯃꯨꯛꯇꯗꯤ ꯆꯩꯔꯝꯒꯦ ꯍꯥꯏꯗꯅ ꯑꯩ ꯂꯥꯛꯂꯤꯕꯅꯤꯅꯦ ꯑꯦ ꯏꯄꯨ ꯑꯩ ꯄꯪꯗ꯭ꯔꯕꯅꯤꯗ ꯑꯩꯁꯦ ꯀꯌꯥꯝ ꯌꯥꯝꯅ ꯁꯤꯡꯒꯦ ꯍꯥꯏꯕꯕꯨ ꯑꯩ ꯂꯩꯔꯩꯕꯥꯛ ꯑꯁꯤꯗ ꯀꯣꯏꯕ ꯂꯥꯛꯂꯤꯕ ꯑꯁꯤꯅꯤ ꯃꯤ ꯑꯃꯠꯇꯅ ꯉꯝꯕ ꯊꯕꯛ ꯅꯠꯇꯦ ꯃꯁꯦ ꯑꯗꯣ ꯏꯄꯨ ꯃꯈꯣꯏꯒꯤ ꯂꯩꯔꯩꯕꯥꯛ ꯍꯥꯏꯕꯁꯤꯗꯤ ꯌꯥꯝꯅ ꯐꯖꯔꯒ ꯂꯩꯔꯝꯂꯦ ꯑꯩꯅ ꯑꯃꯨꯛ ꯍꯦꯛ ꯎꯈꯤꯗꯕ ꯃꯌꯥꯝ ꯑꯃ ꯎꯔꯦ ꯁꯒꯣꯜ ꯑꯄꯥꯏꯕꯤꯒ ꯂꯩꯍꯧꯏ ꯅꯍꯥꯟꯋꯥꯏ ꯏꯄꯨꯅ ꯑꯩꯉꯣꯟꯗ ꯁꯣꯔꯥꯔꯦꯜꯅ ꯑꯁꯨꯝ ꯋꯥꯡꯈꯠꯈꯤꯕꯒꯤ ꯋꯥꯔꯤ ꯑꯃ ꯂꯤꯕꯤꯈꯤꯗꯅ ꯃꯗꯨꯃꯛ ꯃꯐꯝ ꯑꯁꯤꯗ ꯑꯣꯏꯔꯒ ꯂꯩꯔꯝꯂꯦ ꯑꯩꯗꯤ ꯊꯥ ꯑꯃ ꯑꯅꯤ ꯁꯤꯗ ꯀꯣꯏꯔꯒ ꯂꯩꯔꯒꯦ ꯍꯥꯏꯅꯕꯨ ꯈꯜꯂꯤꯕꯅꯤ ꯃꯁꯤ ꯍꯧꯖꯤꯛꯁꯨ ꯑꯗꯨꯝ ꯄꯪꯂꯤꯅꯦ ꯍꯩ ꯑꯄꯪꯆꯥꯎ ꯅꯪꯅꯦ ꯁꯤꯗ ꯑꯗꯨꯝ ꯂꯩꯔꯗꯕꯅꯤꯅꯦ ꯑꯃꯨꯛ ꯍꯟꯅ ꯅꯪꯒꯤ ꯅꯌꯨꯝꯗ ꯍꯟꯕ ꯌꯥꯔꯔꯣꯏꯗꯕꯅꯤꯅꯦ ꯈꯪꯉꯨꯅꯦꯍꯦ ꯑꯦ ꯀꯔꯤꯒꯤꯅꯣ ꯍꯥꯏꯔꯤꯕꯁꯤꯕꯣ ꯑꯩꯗꯤ ꯀꯣꯏꯕ ꯂꯥꯛꯄꯅꯦ ꯀꯣꯏꯕ ꯂꯣꯏꯔꯒ ꯑꯃꯨꯛ ꯍꯟꯈꯤꯗꯣꯏꯅꯦ ꯍꯥꯏ ꯅꯨꯄꯥ ꯃꯆꯥ ꯅꯍꯥꯛꯁꯦ ꯁꯤꯔꯕꯅꯤꯅꯦ ꯁꯤꯔꯕ ꯑꯁꯨꯝꯅ ꯍꯥꯏꯔꯛꯄ ꯑꯁꯤꯗ ꯉꯛꯅ ꯈꯨꯝꯃꯤ ꯍꯥ ꯑꯩꯕꯨ ꯁꯤꯔꯕ ꯁꯤꯔꯕꯅꯤ ꯀꯔꯤꯒꯤꯅꯣ ꯍꯥꯏꯕꯅꯦ ꯅꯪꯅ ꯅꯊꯟꯇ ꯊꯥꯡꯅ ꯊꯤꯟꯗꯨꯅ ꯁꯤꯖꯔꯤꯕ ꯑꯗꯨꯕꯣ ꯑꯁ ꯏꯄꯨ ꯑꯩ ꯀꯣꯛꯀ ꯉꯥꯎꯔꯦꯗ ꯑꯩꯗꯤ ꯉꯁꯥꯏꯗꯒꯤ ꯀꯣꯏꯕ ꯂꯥꯛꯂꯤꯅꯤ ꯍꯥꯏꯅ ꯂꯩꯔꯒ ꯌꯦꯡꯉꯣ ꯅꯪꯅ ꯍꯧꯖꯤꯛ ꯂꯩꯔꯤꯕ ꯃꯐꯝ ꯑꯁꯦ ꯂꯩꯔꯩꯕꯥꯛꯅꯤ ꯅꯍꯥꯛ ꯍꯧꯖꯤꯛ ꯊꯋꯥꯏ ꯑꯣꯏꯔꯕꯅꯤꯅꯦ ꯑꯃꯨꯛ ꯍꯟꯅ ꯃꯤ ꯑꯣꯟꯕ ꯌꯥꯔꯔꯣꯏꯗꯧꯔꯤꯕꯅꯤ ꯆꯥꯎꯊꯣꯏꯒꯤ ꯊꯋꯥꯏꯗꯨ ꯃꯄꯨꯅ ꯑꯁꯨꯝꯅ ꯍꯥꯏꯔꯛꯄ ꯑꯁꯤꯗ ꯍꯦꯟꯅ ꯅꯤꯡꯉꯝꯂꯛꯇ꯭ꯔꯦ ꯃꯊꯟꯇ ꯋꯥꯈꯜ ꯇꯥꯔꯛꯂꯦ ꯁꯨꯕꯣꯟꯅ ꯃꯈꯥꯗ ꯃꯈꯨꯠ ꯊꯤꯟꯗꯨꯅ ꯃꯁꯨ ꯅꯨꯄꯥꯗ ꯑꯁꯨꯝꯅ ꯍꯥꯏꯔꯝꯃꯤ ꯌꯦꯡꯉꯨ ꯇꯨ ꯑꯥꯗ ꯐꯃꯥꯡ ꯑꯁꯤꯗ ꯅꯪꯒꯤ ꯑꯁꯤꯕ ꯍꯛꯆꯥꯡ ꯑꯁꯤꯅ ꯇꯥꯗꯨꯅ ꯂꯩꯔꯤꯕꯁꯦ ꯅꯪꯒꯤ ꯅꯃꯥꯅ ꯅꯪꯕꯨ ꯀꯧꯗꯨꯅ ꯀꯞꯇꯨꯅ ꯂꯩꯔꯤꯕ ꯑꯁꯦ ꯆꯥꯎꯊꯣꯏꯁꯨ ꯃꯈꯥꯗ ꯌꯦꯡꯊꯔꯝꯃꯤ ꯑꯁꯨꯝꯅ ꯌꯦꯡꯊꯔꯨꯕꯗꯗꯤ ꯃꯥꯒꯤ ꯃꯃꯥꯅ ꯀꯟꯅ ꯀꯞꯇꯨꯅ ꯂꯩꯔꯤꯕꯗꯨ ꯎꯔꯦ ꯃꯍꯥꯛ ꯍꯧꯖꯤꯛꯇꯤ ꯃꯊꯟꯇ ꯍꯦꯟꯅ ꯁꯥꯎꯅꯤꯡꯕ ꯍꯥꯏꯕꯗꯨ ꯑꯣꯏꯔꯦ ꯃꯍꯥꯛꯅ ꯄꯪꯕ ꯍꯦꯟꯃꯟꯈꯤꯕꯗꯒꯤ ꯃꯤꯅ ꯍꯥꯏꯕ ꯋꯥꯗ ꯀꯥ ꯍꯦꯟꯅ ꯊꯥꯖꯔꯨꯕꯗꯒꯤ ꯑꯁꯨꯝꯅ ꯁꯤꯖꯈꯤꯕꯅꯤ ꯍꯥꯏꯕꯁꯤ ꯈꯪꯖꯔꯛꯂꯝꯃꯤ ꯃꯇꯝ ꯑꯁꯤꯗ ꯃꯄꯨ ꯁꯨꯕꯣꯟꯒꯤ ꯊꯋꯥꯏꯅ ꯍꯥꯏꯔꯝꯃꯤ ꯎꯔꯕ꯭ꯔꯥ ꯑꯗꯨꯒꯁꯨ ꯂꯩꯔꯩꯕꯥꯛ ꯑꯁꯤꯗ ꯀꯣꯏꯕ ꯂꯥꯛꯂꯤꯕꯅꯤ ꯀꯥꯏꯗꯅ ꯑꯍꯤꯡꯕ ꯃꯤꯅ ꯀꯔꯝꯅ ꯃꯐꯝ ꯑꯁꯤꯗ ꯂꯥꯛꯇꯧꯔꯤꯕꯅꯣ ꯑꯁꯨꯝꯅ ꯍꯥꯏꯔꯝꯂꯒ ꯃꯃꯥꯏ ꯂꯩꯗꯨꯅ ꯊꯨꯅ ꯌꯥꯡꯅ ꯆꯠꯈꯤ ꯆꯥꯎꯊꯣꯏꯒꯤ ꯊꯋꯥꯏꯗꯨ ꯃꯈꯨꯠꯅ ꯃꯀꯣꯛꯇ ꯈꯣꯔꯣ ꯈꯣꯠꯂꯤ ꯃꯥꯒꯤ ꯃꯃꯥꯡꯗ ꯂꯩꯔꯤꯕ ꯅꯨꯄꯥ ꯑꯗꯨ ꯂꯥꯏꯅꯤ ꯍꯥꯏꯕ ꯃꯍꯥꯛ ꯍꯧꯖꯤꯛꯇꯗ ꯈꯪꯂꯛꯂꯦ ꯃꯥꯕꯨ ꯌꯦꯡꯂꯒ ꯇꯞꯅ ꯍꯪꯂꯛꯂꯝꯃꯤ ꯂꯥꯏ ꯏꯕꯨꯡꯉꯣ ꯑꯩꯁꯦ ꯑꯃꯨꯛ ꯍꯟꯅ ꯇꯥꯏꯕꯪꯄꯥꯜꯗ ꯍꯟꯕ ꯌꯥꯔꯔꯣꯏꯗ꯭ꯔꯥ ꯌꯥꯔꯔꯣꯏ ꯂꯥꯛꯑꯣ ꯆꯠꯁꯦ ꯂꯥꯏ ꯏꯕꯨꯡꯉꯣ ꯑꯩꯕꯨ ꯑꯃꯨꯛꯇ ꯅꯨꯡꯁꯤꯕꯤꯌꯨ ꯑꯩꯕꯨ ꯑꯃꯨꯛꯇ ꯍꯜꯍꯟꯕꯤꯌꯨ ꯑꯩ ꯃꯐꯝ ꯑꯁꯤꯗ ꯂꯩꯕ ꯉꯝꯂꯣꯏꯌꯦ ꯑꯩ ꯌꯨꯝꯗ ꯍꯜꯂꯒꯦ ꯍꯥꯏ ꯃꯗꯨ ꯌꯥꯔꯣꯏꯅꯦ ꯍꯧꯖꯤꯛꯇꯤ ꯑꯗꯨꯛ ꯌꯥꯝꯅ ꯄꯪꯕ ꯀꯥꯟꯅꯔꯣꯏ ꯂꯥꯎ ꯑꯩ ꯍꯧꯖꯤꯛ ꯃꯤ ꯑꯁꯤꯕꯒꯤ ꯊꯋꯥꯏ ꯂꯧꯒꯗꯕ ꯌꯥꯝꯅ ꯋꯥꯠꯂꯤ ꯃꯇꯝ ꯃꯥꯡꯍꯜꯂꯒꯅꯨ ꯑꯁꯨꯝꯅ ꯍꯥꯏꯗꯨꯅ ꯃꯃꯥꯡ ꯊꯥꯗꯨꯅ ꯆꯠꯈ꯭ꯔꯦ ꯆꯥꯎꯊꯣꯏꯒꯤ ꯊꯋꯥꯏꯗꯨ ꯎꯄꯥꯏ ꯂꯩꯇ꯭ꯔꯦ ꯃꯥꯅ ꯄꯪꯕ ꯍꯦꯟꯃꯟꯈꯤꯕꯗꯒꯤ ꯑꯁꯨꯝꯅ ꯁꯤꯖꯕꯅꯤ ꯍꯥꯏꯅ ꯈꯜꯂꯗꯨꯅ ꯅꯤꯡꯉꯝꯗꯕ ꯑꯃꯒ ꯂꯣꯏꯅꯅ ꯄꯦꯔꯤ ꯂꯥꯏꯅꯤꯡꯊꯧꯒꯤ ꯃꯇꯨꯡ ꯏꯟꯗꯨꯅ ꯁꯦꯝꯕꯤꯕ ꯃꯄꯨ ꯃꯍꯥꯛꯀꯤ ꯃꯅꯥꯛ ꯌꯧꯅꯅꯕ ꯆꯠꯈꯤꯔꯝꯃꯤ ꯋꯥꯔꯤ ꯑꯁꯤ ꯅꯨꯡꯉꯥꯏꯕꯤꯔꯒꯗꯤ ꯂꯥꯏꯛ ꯇꯧꯕꯤꯔꯝꯃꯨ ꯀꯃꯦꯟꯠ ꯇꯧꯕꯤꯔꯝꯃꯨ ꯑꯗꯨꯒ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ